ꯃꯇꯝ ꯈꯔꯗꯤ ꯍꯧꯈꯤꯗꯨꯅ ꯁꯦꯀꯦꯟ ꯌꯔꯒꯤ ꯑꯦꯛꯖꯥꯝ ꯄꯤꯈ꯭ꯔꯦ꯫ ꯇꯤꯐꯤꯅꯤꯗꯨ ꯃꯥꯒꯤ ꯊꯣꯛꯈ꯭ꯔꯤꯕ ꯊꯧꯗꯣꯛꯇꯨꯗꯒꯤ ꯉꯥꯡꯅꯕꯁꯨ ꯀꯌꯥ ꯏꯌꯥ ꯌꯥꯈꯤꯗ꯭ꯔꯦ꯫ ꯍꯥꯟꯅꯗꯤ ꯃꯍꯥꯛ ꯄꯄꯦꯠ ꯑꯣꯏꯗꯨꯅ ꯂꯩꯔꯝꯕꯅꯤ, ꯑꯗꯨꯕꯨ ꯍꯧꯖꯤꯛꯇꯤ ꯃꯍꯥꯛ ꯀꯅꯥꯒꯤꯁꯨ ꯋꯥ ꯇꯥꯗꯕꯤ, ꯀꯅꯥꯕꯨꯁꯨ ꯗꯔꯀꯥꯔ ꯂꯩꯇꯕꯤ ꯑꯃꯒꯤ ꯃꯑꯣꯡꯗ ꯃꯁꯥꯗꯨ ꯍꯤꯡꯕ ꯍꯧꯔꯛꯂꯤ꯫ ꯁꯤꯔꯁꯨ ꯌꯥꯔꯦ ꯈꯟꯈꯤꯕ ꯃꯥꯒꯤ ꯋꯥꯈꯜ ꯑꯗꯨꯕꯨ ꯍꯧꯖꯤꯛꯇꯤ ꯃꯍꯥꯛ ꯃꯥꯅ ꯍꯤꯡꯅꯤꯡꯕ ꯃꯑꯣꯡꯗ ꯄꯨꯟꯁꯤꯁꯤ ꯍꯤꯡꯂꯒꯦ ꯍꯥꯏꯗꯨꯅ ꯈꯜꯂꯛꯂꯤ꯫ ꯃꯍꯥꯛ ꯊꯧꯌꯥꯡꯕꯕꯨꯁꯨ ꯃꯃꯥꯟꯅꯕ ꯑꯃꯒꯨꯝꯅ ꯇ꯭ꯔꯤꯠ ꯇꯧꯕꯗꯤ ꯍꯧꯔꯛꯂꯤ꯫ ꯇꯧꯕꯇꯕꯨ ꯃꯥꯒꯤ ꯃꯕꯨꯛꯇ ꯂꯩꯕ ꯊꯧꯌꯥꯡꯕꯕꯨ ꯅꯨꯡꯁꯤꯕꯗꯨꯒ ꯂꯨꯁꯤꯗ ꯖꯦꯂꯁ ꯀꯥꯈꯤꯕꯗꯨꯗꯤ ꯍꯧꯖꯤꯛꯁꯨ ꯃꯕꯨꯛ ꯃꯅꯨꯡꯒꯤ ꯀꯥꯆꯤꯟ ꯑꯃꯗ ꯑꯗꯨꯝ ꯐꯨꯝꯗꯨꯅ ꯂꯩꯔꯤ꯫ ꯃꯍꯥꯛ ꯇꯣꯏꯅ ꯂꯨꯁꯤꯍꯣꯏꯒꯤ ꯐ꯭ꯂꯦꯠꯇꯨꯗ ꯂꯥꯛꯏ, ꯑꯗꯨꯒ ꯃꯌꯥꯝꯗꯨꯒ ꯇꯣꯠꯅ ꯇꯤꯟꯅꯅꯕꯁꯨ ꯌꯥꯝ ꯀꯟꯅ ꯍꯣꯠꯅꯔꯛꯂꯤ꯫ ꯖꯤꯃꯤꯁꯨ ꯐꯅ ꯌꯥꯝ ꯆꯥꯎꯔꯦ, 12 ꯇꯝꯂꯦ꯫ ꯔꯤꯇꯦꯁꯅ ꯇꯤꯐꯦꯅꯤꯕꯨ ꯍꯧꯖꯤꯛꯁꯨ ꯌꯥꯝ ꯅꯨꯡꯁꯤꯔꯤ, ꯌꯥꯝ ꯄꯥꯝꯂꯤ꯫ ꯑꯗꯨꯕꯨ ꯃꯍꯥꯛ ꯇꯤꯐꯦꯅꯤꯕꯨ ꯐꯥꯖꯤꯟꯗꯨꯅ ꯊꯝꯕꯗꯤ ꯉꯝꯂꯛꯇ꯭ꯔꯦ꯫ ꯉꯁꯤ ꯇꯤꯐꯦꯅꯤꯒꯤ ꯃꯅꯥꯛꯇ ꯂꯥꯛꯇꯨꯅ ꯔꯤꯇꯦꯁꯀ ꯇꯤꯐꯦꯅꯤꯒ ꯋꯥꯔꯤ ꯁꯥꯟꯅꯔꯛꯏ꯫ ꯔꯤꯇꯦꯁꯅ ꯍꯥꯏꯔꯛꯏ, "ꯀꯔꯤꯅꯣ ꯅꯪꯅ ꯁꯨꯛ ꯊꯨꯅ ꯍꯣꯡꯈ꯭ꯔꯤꯁꯦ? ꯑꯩꯅ ꯅꯪ ꯅꯨꯡꯁꯤꯗꯕꯁꯨ ꯅꯠꯇꯦ, ꯑꯇꯣꯞꯄ ꯅꯨꯄꯤ ꯑꯃꯠꯇꯗ ꯑꯩꯅ ꯍꯥꯟꯅ ꯌꯦꯡꯂꯨꯕꯁꯨ ꯅꯠꯇꯦ꯫ ꯑꯗꯨꯒ ꯅꯪꯅ ꯑꯩꯉꯣꯟꯗ ꯑꯁꯨꯛ ꯌꯥꯝꯅ ꯋꯥꯔꯧꯔꯤꯕ, ꯑꯁꯨꯛ ꯌꯥꯝꯅ ꯁꯥꯎꯔꯤꯁꯦ, ꯃꯁꯤꯅ ꯀꯔꯤꯒꯤꯅꯣ?" ꯇꯤꯐꯦꯅꯤꯅ ꯀꯔꯤꯁꯨ ꯊꯧꯁꯥ ꯋꯥꯁꯥꯗꯅ ꯍꯥꯏꯔꯛꯏ, "ꯑꯩ ꯀꯩꯁꯨ ꯍꯣꯡꯗꯦꯗ ꯗꯥ ꯔꯤꯇꯦꯁ꯫ ꯑꯗꯣ ꯑꯩ ꯃꯇꯝ ꯈꯔꯗꯤ ꯏꯇꯣꯝꯇ ꯇꯨꯃꯤꯟꯅ ꯂꯩꯕ ꯄꯥꯝꯃꯤ꯫ ꯃꯇꯝ ꯈꯔꯗꯨꯐꯥꯎ ꯗꯗꯥꯅ ꯉꯥꯏꯕ ꯉꯝꯅꯤ ꯍꯥꯏꯔꯒꯗꯤ ꯉꯥꯏꯕꯤꯔꯣ, ꯉꯝꯃꯣꯏ ꯍꯥꯏꯔꯒꯅ ꯑꯇꯣꯞꯄ ꯑꯃ ꯌꯦꯡꯕꯤꯈ꯭ꯔꯣ꯫" ꯍꯟꯗꯛꯇꯤ ꯇꯤꯐꯦꯅꯤꯁꯤ ꯋꯥ ꯑꯀꯟ ꯑꯀꯟꯕ ꯀꯌꯥ ꯑꯃꯁꯨ ꯉꯥꯡꯂꯕꯅꯤ꯫ ꯍꯥꯟꯅꯗꯤ ꯔꯤꯇꯦꯁꯅ ꯉꯥꯡꯂꯒ ꯇꯤꯐꯦꯅꯤꯅ ꯇꯥꯔꯝꯕꯅꯤ꯫ ꯑꯗꯨꯕꯨ ꯍꯟꯗꯛꯇꯤ ꯇꯤꯐꯦꯅꯤꯅ ꯉꯥꯡꯂꯛꯄꯁꯤꯗ ꯔꯤꯇꯦꯁꯁꯨ ꯊꯃꯣꯏꯗ ꯗꯛ ꯗꯛ ꯄꯥꯜꯂꯗꯨꯅ ꯆꯩꯅꯥ ꯌꯥꯝꯅ ꯐꯥꯎꯔꯤ꯫ ꯑꯣꯟꯁꯤꯟꯅꯗꯨꯅ ꯉꯥꯡꯅꯔꯨꯔꯕꯁꯨ ꯍꯧꯖꯤꯛꯀꯥꯟꯗꯤ ꯇꯤꯐꯦꯅꯤꯅ ꯍꯦꯛꯇ ꯍꯦꯟꯖꯤꯜꯂꯛꯇꯨꯅ ꯃꯍꯥꯛ ꯍꯦꯛꯇ ꯈꯥꯡꯕ ꯉꯝꯂꯛꯇꯦ꯫ ꯑꯗꯨꯕꯨ ꯃꯥꯅ ꯍꯧꯖꯤꯛꯀꯥꯟ ꯈꯟꯖꯔꯛꯄ ꯑꯃ ꯂꯩ꯫ ꯃꯥꯅ ꯇꯧꯔꯨꯕꯅ ꯇꯤꯐꯦꯅꯤ ꯑꯁꯨꯝꯅ ꯑꯣꯜꯂꯛꯄꯅꯤ ꯍꯥꯏꯕꯁꯤꯃꯗꯤ ꯃꯍꯥꯛ ꯌꯥꯖꯔꯦ꯫ ꯃꯁꯤ ꯈꯜꯂꯨꯕꯗꯅꯤ ꯍꯧꯖꯤꯛ ꯃꯍꯥꯛꯅ ꯔꯤꯒ꯭ꯔꯦꯠ ꯌꯥꯝ ꯊꯤꯅ ꯆꯥꯔꯤꯕꯁꯤ꯫ ꯉꯁꯤꯁꯨ ꯇꯤꯐꯦꯅꯤꯒꯤ ꯋꯥꯗꯨ ꯇꯥꯔꯒ ꯃꯍꯥꯛ ꯈꯨꯝꯂꯛꯏ꯫ ꯇꯤꯐꯦꯅꯤ, ꯗꯗꯥ ꯅꯪꯉꯣꯟꯗ ꯀꯥ ꯍꯦꯟꯅ ꯌꯦꯠꯂꯔꯣꯏ꯫ ꯅꯪꯒꯤ ꯄ꯭ꯔꯥꯏꯚꯦꯁꯤ ꯑꯃꯗꯤ ꯅꯪꯒꯤ ꯂꯥꯏꯐꯇꯨꯗꯁꯨ ꯀꯥ ꯍꯦꯟꯅ ꯑꯩ ꯈꯨꯠ ꯊꯤꯡꯖꯤꯜꯂꯔꯣꯏ꯫ ꯀꯥ ꯍꯦꯟꯕ ꯐꯖꯗꯕ ꯋꯥꯍꯩꯁꯤꯡꯁꯨ ꯑꯩ ꯅꯪꯉꯣꯟꯗ ꯁꯤꯖꯤꯟꯅꯔꯔꯣꯏꯒꯦ꯫ ꯍꯣꯏ, ꯑꯩꯅ ꯇꯧꯈ꯭ꯔꯤꯕꯁꯤꯡꯁꯨ ꯁꯣꯏꯕꯕꯨꯗꯤ ꯁꯣꯏꯔꯦ, ꯑꯗꯣ ꯃꯗꯣ ꯅꯪꯕꯨ ꯅꯨꯡꯁꯤꯃꯟꯕꯒꯤ, ꯅꯪꯕꯨ ꯑꯩꯒꯤꯇꯪ ꯑꯣꯏꯖꯅꯤꯡꯕꯒꯤꯅꯤ꯫ ꯑꯗꯨ ꯑꯣꯏꯔꯒꯁꯨ ꯅꯪꯅ ꯃꯗꯨ ꯄꯥꯝꯗꯦ ꯍꯥꯏꯔꯕꯅꯤꯅ ꯑꯩ ꯑꯃꯨꯛ ꯍꯟꯅ ꯇꯧꯗꯅꯕ ꯍꯣꯠꯅꯔꯒꯦ꯫ ꯑꯗꯣ ꯅꯪ ꯑꯩꯉꯣꯟꯗꯒꯤ ꯂꯥꯞꯊꯣꯛꯀꯦ ꯍꯥꯏꯕꯗꯨꯗꯤ ꯍꯥꯏꯒꯅꯨ, ꯑꯩ ꯇꯥꯕ ꯉꯝꯗꯦ꯫ ꯑꯩ ꯂꯥꯞꯊꯣꯛꯀꯦ ꯍꯥꯏꯕ ꯅꯠꯇꯦ, ꯃꯇꯝ ꯈꯔ ꯑꯩ ꯇꯣꯉꯥꯟꯅ ꯂꯩꯒꯦ ꯍꯥꯏꯕꯅꯤ꯫ ꯑꯩ ꯃꯥꯏꯟꯁꯦ ꯔꯤꯂꯦꯛꯁ ꯈꯤꯇꯪ ꯇꯧꯒꯦ, ꯑꯗꯨꯒ ꯑꯃꯨꯛ ꯊꯦꯡꯅꯁꯤ꯫ ꯔꯤꯇꯦꯁꯇꯨ ꯃꯊ꯭ꯋꯥꯏ ꯌꯥꯝ ꯅꯨꯡꯉꯥꯏꯇ꯭ꯔꯦ, ꯑꯗꯨꯅ ꯑꯃꯨꯛ ꯍꯥꯏꯖꯤꯜꯂꯛꯏ꯫ ꯇꯧꯅꯨꯗ ꯅꯪꯕꯣ, ꯗꯗꯥ ꯌꯥꯝ ꯋꯥꯅꯤꯗ꯫ ꯍꯟꯗꯛꯃꯨꯛꯇꯤ ꯇꯤꯐꯦꯅꯤꯅ ꯈꯣꯟ ꯀꯜꯂꯞ ꯍꯥꯏꯔꯛꯏ꯫ ꯗꯥ, ꯅꯪꯒꯤꯗꯨꯒꯤ ꯑꯅꯝ ꯀꯟꯁꯤꯜꯂꯛꯄꯗꯨꯅꯤ ꯑꯩꯅ ꯌꯥꯝ ꯍꯩꯅꯗ꯭ꯔꯤꯁꯦ꯫ ꯑꯗꯣ ꯇꯧꯗꯣꯏ ꯑꯣꯏꯔꯗꯤ ꯑꯃꯨꯛ ꯍꯟꯅ ꯎꯅꯔꯣꯏꯁꯦ꯫ ꯑꯗꯨꯅ ꯃꯔꯝ ꯑꯣꯏꯔꯒ ꯑꯩ ꯀꯣꯛꯁꯦ ꯌꯥꯝ ꯁꯥꯏꯌꯦ꯫ ꯑꯩ ꯀꯣꯛꯁꯦ ꯏꯪꯅ ꯂꯩꯕ ꯄꯥꯝꯃꯦ ꯍꯥꯏꯕꯅꯤ꯫ ꯌꯥꯔꯦ, ꯑꯩ ꯆꯠꯂꯒꯦ꯫ ꯍꯥꯏꯔꯝꯂꯒ ꯇꯤꯐꯦꯅꯤꯗꯨ ꯐꯨꯛ ꯍꯧꯒꯠꯇꯨꯅ ꯂꯥꯛꯂꯦ꯫ ꯔꯤꯇꯦꯁꯇꯨ ꯏꯀꯥꯏ ꯅꯨꯡꯁꯤ ꯌꯥꯅꯗꯨꯅ ꯃꯐꯝꯗꯨꯗ ꯑꯗꯨꯝ ꯂꯩꯍꯧꯔꯦ꯫ ꯃꯊꯟꯇ ꯃꯕꯨꯛꯇꯁꯨ ꯈꯜꯂꯛꯏ, "ꯑꯩꯅ ꯃꯔꯝ ꯑꯣꯏꯔꯒ ꯑꯁꯨꯛ ꯊꯣꯠꯈ꯭ꯔꯕ, ꯑꯁꯨꯛ ꯅꯨꯡꯁꯤꯈ꯭ꯔꯕ ꯅꯨꯄꯤ ꯃꯆꯥꯁꯦ ꯑꯁꯨꯛ ꯌꯥꯝꯅ ꯀꯟꯁꯤꯟꯈ꯭ꯔꯕꯅꯤ꯫ ꯑꯩꯁꯤꯁꯨ ꯒ꯭ꯌꯥꯟ ꯇꯥꯃꯟꯗꯦ꯫ ꯑꯩꯅ ꯌꯥꯝ ꯊꯣꯠꯅ, ꯅꯧꯅ ꯐꯖꯅ ꯂꯣꯏꯅꯔꯝꯂꯕꯗꯤ ꯃꯍꯥꯛ ꯑꯁꯨꯝꯅ ꯇꯧꯔꯝꯂꯣꯏꯗꯕꯅꯤ꯫" ꯔꯤꯇꯦꯁꯇꯨ ꯈꯜꯂꯨ ꯈꯜꯂꯨꯔꯒ ꯃꯄꯤ ꯏꯔꯥꯁꯨ ꯆꯦꯜꯂꯛꯂꯤ꯫ ꯇꯤꯐꯦꯅꯤꯗꯨ ꯃꯊꯟꯇ ꯂꯩꯕ ꯇꯜꯂꯦ ꯍꯥꯏꯗꯨꯅ ꯂꯨꯁꯤꯗ ꯃꯈꯣꯏꯒ ꯄꯨꯟꯅ ꯂꯩꯃꯤꯟꯅꯁꯦ ꯍꯥꯏꯕꯗꯒꯤ ꯂꯨꯁꯤꯅ ꯌꯥꯔꯕꯅꯤ꯫ ꯃꯈꯣꯏꯅ ꯂꯩꯔꯤꯕꯗꯨꯗ ꯑꯗꯨꯝ ꯃꯈꯣꯏ ꯃꯔꯤ ꯂꯩꯁꯤꯔꯥ ꯅꯠꯇ꯭ꯔꯒ ꯀꯥ ꯑꯃ ꯇꯣꯉꯥꯟꯅ ꯄꯤꯌꯨꯔꯥ ꯍꯪꯕꯗ, ꯀꯥ ꯑꯃ ꯇꯣꯉꯥꯟꯅ ꯄꯤꯌꯨ ꯍꯥꯏꯕꯗꯒꯤ ꯂꯨꯁꯤꯅ ꯄꯤꯔꯕꯅꯤ꯫ ꯉꯁꯤ ꯃꯐꯝꯗꯨꯗ ꯃꯍꯥꯛ ꯁꯤꯐ ꯇꯧꯔꯛꯀꯗꯕꯅꯤ꯫ ꯂꯨꯁꯤꯒ ꯊꯧꯌꯥꯡꯕꯒꯗꯨ ꯋꯥꯐꯝꯗꯨꯒꯤ ꯃꯇꯥꯡꯗ ꯍꯥꯏꯐꯦꯠ ꯋꯥꯔꯤ ꯇꯧꯔꯛꯏ꯫ ꯊꯧꯌꯥꯡꯕꯅ ꯍꯧꯗꯣꯔꯛꯏ꯫ "ꯌꯥꯗꯣꯔꯤꯕꯣ ꯅꯪꯅ ꯇꯧꯔꯤꯗꯨꯕꯣ?" ꯂꯨꯁꯤꯅ ꯅꯣꯛꯃꯤ ꯅꯣꯛꯃꯤ ꯇꯧꯗꯨꯅ ꯈꯨꯝꯂꯛꯏ꯫ "ꯀꯩꯁꯨ ꯀꯥꯏꯗꯦꯗ, ꯍꯧꯖꯤꯛꯀꯥꯟ ꯃꯥ ꯋꯥꯈꯜꯁꯨ ꯌꯥꯝ ꯆꯝꯊꯣꯛꯂꯗꯨꯗꯤ꯫ ꯑꯗꯨꯒꯤꯁꯨ ꯃꯊꯛꯇ ꯑꯩꯅ ꯅꯍꯥꯟꯃꯨꯛ ꯍꯥꯏꯗꯣꯛꯈꯤꯕ ꯋꯥ ꯑꯣꯏꯕꯅꯤꯅ ꯉꯥꯡꯈꯤꯕ ꯋꯥ ꯉꯥꯛꯅ ꯆꯠꯇꯕꯁꯨ ꯑꯩꯗꯤ ꯍꯩꯅꯗꯦ꯫ ꯂꯩꯖꯔꯁꯅꯨ ꯀꯩꯗꯧꯒꯦ? ꯑꯁꯨꯛ ꯆꯥꯎꯕ ꯕꯤꯜꯗꯤꯡꯁꯤꯗ ꯀꯥꯒꯤ ꯀꯥ ꯉꯥꯛꯇꯅꯤ꯫ ꯃꯈꯥꯒꯤ ꯐ꯭ꯂꯣꯔꯗꯨꯗ ꯂꯩꯖꯔꯁꯅꯤ꯫ ꯊꯧꯌꯥꯡꯕꯅ ꯂꯛꯅꯗꯨꯅ ꯍꯥꯏꯔꯛꯏ, "ꯃꯤꯒꯤꯗꯤ ꯃꯥꯏ ꯃꯥꯏ ꯅꯨꯄꯥꯁꯦ ꯑꯇꯣꯞꯄ ꯅꯨꯄꯤꯗꯒꯤ ꯂꯥꯞ ꯂꯥꯞꯅ ꯊꯝꯅꯩ ꯍꯥꯏ꯫ ꯑꯩꯈꯣꯏꯒꯤꯗꯤ ꯑꯦꯛꯁ ꯄꯨꯁꯤꯜꯂꯒ ꯊꯝꯗꯣꯔꯤ ꯇꯧꯔꯤꯁꯦ꯫ ꯈꯪꯗꯦꯗ, ꯑꯩꯁꯦ ꯅꯨꯡꯁꯤꯔꯤꯕ꯭ꯔꯥ ꯅꯨꯡꯁꯤꯗ꯭ꯔꯕ꯭ꯔꯥ ꯑꯩꯁꯨ꯫" ꯑꯅꯤꯗꯨ ꯂꯨꯁꯤꯅ ꯇꯦꯔꯦꯁꯀꯤ ꯁꯥꯠ ꯈꯥꯒꯠꯄꯗꯨꯗ ꯃꯈꯣꯡ ꯌꯥꯟꯊꯔꯒ ꯐꯝꯂꯒ ꯊꯧꯌꯥꯡꯕꯅ ꯃꯥꯒꯤ ꯃꯃꯥꯡꯗ ꯂꯦꯞꯂꯒ ꯋꯥꯔꯤꯗꯨ ꯁꯥꯟꯅꯕꯅꯤ꯫ ꯂꯨꯁꯤꯅ ꯊꯧꯌꯥꯡꯕꯕꯨ ꯈꯔ ꯆꯤꯡꯁꯤꯜꯂꯒ ꯊꯧꯌꯥꯡꯕꯒꯤ ꯂꯦꯡꯖꯨꯝꯗꯨꯗ ꯃꯈꯨꯠ ꯊꯝꯂꯒ ꯍꯥꯏꯔꯛꯏ, "ꯑꯩꯅ ꯅꯉꯣꯟꯗ ꯍꯟꯖꯤꯟ ꯍꯟꯖꯤꯟ ꯍꯥꯏꯈ꯭ꯔꯗꯨꯗꯤ, ꯑꯩ ꯅꯉꯣꯟꯗ ꯌꯥꯝ ꯊꯥꯖꯩ ꯍꯥꯏꯗꯅ꯫ ꯁꯤꯒꯤ ꯊꯥꯖꯕꯁꯤꯅ ꯍꯦꯛ ꯃꯥꯡꯗ꯭ꯔꯤ ꯃꯈꯩ ꯑꯩ ꯑꯇꯣꯞꯄ ꯀꯔꯤꯝꯇ ꯆꯪꯗꯦ꯫ ꯅꯪꯅꯁꯨ ꯃꯥꯡꯍꯜꯂꯣꯏ ꯍꯥꯏꯕꯒꯤ ꯊꯥꯖꯕꯁꯤꯅ ꯑꯃꯨꯛ ꯍꯦꯟꯅ ꯆꯦꯠꯈ꯭ꯔꯦ ꯍꯥꯏꯗꯨꯅꯤ꯫ ꯅꯨꯄꯤ ꯆꯥꯝꯃ ꯆꯥꯝꯃ ꯅꯪꯒꯤ ꯃꯥꯡꯗ ꯂꯦꯞꯂꯁꯨ, ꯅꯪꯅ ꯑꯩꯒꯤꯗꯃꯛꯇꯕꯨ ꯂꯦꯞꯇꯨꯅ ꯂꯩꯔꯕꯗꯤ ꯀꯅꯥꯅ ꯀꯔꯤ ꯍꯦꯟꯖꯤꯟ ꯉꯝꯗꯣꯏꯕ? ꯑꯩꯅ ꯍꯧꯖꯤꯛ ꯅꯨꯄꯤ ꯃꯌꯥꯝꯗꯣ ꯊꯤꯡꯖꯤꯜꯂ ꯊꯝꯃꯒ ꯅꯪꯅꯕꯨ ꯄꯨꯛ ꯁꯦꯡꯗ꯭ꯔꯕꯗꯤ ꯑꯩ ꯂꯩꯇꯕ ꯃꯇꯝꯗ ꯑꯗꯨꯝ ꯀꯔꯟ ꯇꯥꯗꯣꯏꯅꯤ꯫ ꯑꯗꯨꯅ ꯑꯩꯗꯤ ꯅꯪ ꯁꯨꯐꯥ ꯐꯥꯖꯤꯜꯂꯣꯏ꯫ ꯅꯪꯅ ꯑꯄꯥꯝꯕ ꯑꯗꯨꯝ ꯇꯧꯍꯟꯅꯤ꯫ ꯂꯣꯌꯦꯜꯇꯤꯗꯨꯗꯤ ꯏꯁꯥ ꯏꯁꯥꯒꯤꯅꯤ ꯀꯩꯅꯣ꯫" ꯊꯧꯌꯥꯡꯕꯅ ꯂꯨꯁꯤꯒꯤ ꯃꯅꯥꯇꯣꯟꯗꯨꯗ ꯁꯤꯛꯂꯒ ꯅꯣꯛꯂꯒ ꯍꯥꯏꯔꯛꯏ, "ꯍꯣꯏ, ꯍꯣꯏ, ꯍꯩꯈ꯭ꯔ ꯄꯣꯠꯅꯤ ꯑꯁꯤꯒꯨꯝꯕ ꯉꯥꯡꯕꯗꯤ꯫ ꯑꯩꯅ ꯈꯜꯂꯤꯁꯦ, ꯃꯃꯥꯡ ꯆꯍꯤꯒꯤ ꯑꯗꯨꯃꯥꯏꯅ ꯅꯥꯏꯠ ꯀꯦꯝꯄꯤꯡꯁꯦ ꯑꯃꯨꯛꯇꯪꯒ ꯆꯠꯂꯨꯁꯤꯔ ꯁꯤꯅꯤ꯫ ꯅꯪꯒ ꯑꯦꯁ ꯑꯦ ꯀꯣꯄꯜ ꯑꯃ ꯑꯣꯏꯅ ꯌꯥꯝ ꯑꯦꯟꯖꯣꯏ ꯇꯧꯅꯤꯡꯉꯤ꯫" "ꯑꯩꯁꯨ ꯑꯗꯨ ꯈꯜꯂꯝꯕꯅꯤ꯫ ꯅꯪꯅ ꯍꯧꯖꯤꯛ ꯍꯧꯗꯣꯔꯛꯑꯦ꯫ ꯀꯗꯥꯏꯗ ꯆꯠꯁꯤꯒꯦ ꯍꯟꯗꯛꯇꯤ? ꯍꯥꯟꯅꯒꯤꯗꯨꯗ ꯑꯗꯨꯝ ꯇꯧꯁꯤꯔꯥ? ꯅꯠꯇ꯭ꯔꯒ ꯁ꯭ꯄꯣꯠ ꯍꯣꯡꯁꯤꯔꯥ?" ꯂꯨꯁꯤꯅ ꯈꯜꯂꯒ ꯍꯥꯏꯔꯛꯏ, "ꯑꯩ ꯗꯗꯥ ꯍꯣꯏꯒ ꯄꯥꯎ ꯐꯥꯎꯅꯔꯛꯈꯤꯒꯦ꯫ ꯏꯅꯝꯃꯅꯁꯨ ꯆꯠꯁꯦ ꯍꯥꯏꯌꯦꯅ ꯗꯗꯥꯅ ꯅꯍꯥꯟ ꯍꯥꯏꯔꯛꯑꯝꯕꯅꯦ꯫ ꯁ꯭ꯄꯣꯠꯇꯣ ꯀꯗꯥꯏꯗ ꯇꯧꯁꯤꯒꯦꯗꯣ ꯍꯥꯏꯅꯔꯒ ꯑꯩꯈꯣꯏ ꯄꯨꯟꯅ ꯆꯠꯂꯨꯔꯁꯤꯀꯣ꯫" "ꯑꯗꯣ ꯍꯟꯗꯛꯇꯤ ꯑꯩꯅ ꯑꯣꯏꯅ ꯊꯧꯒꯦ ꯒꯥꯔꯤꯗꯣ, ꯅꯪ ꯋꯥꯅꯤꯕ꯫" ꯂꯨꯁꯤꯅ ꯃꯣꯃꯣꯟ ꯇꯧꯗꯨꯅ ꯈꯨꯝꯂꯛꯏ, ꯍꯟꯗꯛꯇꯤ ꯅꯪꯅ ꯍꯥꯟꯅ ꯊꯧꯔꯣ, ꯑꯗꯨꯒ ꯑꯩꯅ ꯑꯃꯨꯛ ꯃꯍꯨꯠ ꯁꯤꯜꯂꯒꯦ꯫" "ꯍꯣ, ꯁꯤꯟꯗ꯭ꯔꯁꯨ ꯌꯥꯔꯦ, ꯋꯥꯍꯟ ꯌꯥꯄꯣꯠꯇꯦ ꯑꯩꯈꯣꯏ ꯕꯦꯁꯦ꯫" "ꯏꯁ, ꯌꯥꯔꯣꯏ, ꯑꯩꯁꯨ ꯑꯩꯈꯣꯏ ꯕꯦ ꯋꯥꯍꯟꯅꯤꯡꯗꯦ, ꯋꯥꯍꯟꯕ ꯌꯥꯗꯦ꯫" ꯑꯅꯤꯃꯛꯇꯨ ꯅꯣꯛꯃꯤꯟꯅꯔꯛꯏ꯫ ꯅꯨꯡꯁꯤꯕ ꯍꯥꯏꯔꯒ ꯑꯅꯤꯁꯤꯒꯤ ꯅꯨꯡꯁꯤꯕꯁꯤꯅ ꯃꯈꯜ ꯑꯃꯅꯤ꯫ ꯑꯅꯤꯃꯛ ꯌꯥꯝ ꯃꯦꯟꯇꯦꯜꯂꯤ ꯏꯟꯗꯤꯄꯦꯟꯗꯦꯟ ꯑꯣꯏꯔꯛꯄꯒꯤ ꯍꯧꯅꯕ ꯑꯐ ꯐꯠꯇ ꯑꯁꯣꯏ ꯁꯣꯏꯗꯁꯤ ꯌꯥꯝ ꯈꯟꯊꯅꯕ ꯉꯥꯛꯇꯅꯤ꯫ ꯑꯗꯨꯅ ꯃꯔꯝ ꯑꯣꯏꯔꯒ ꯑꯅꯤꯁꯤ ꯑꯍꯦꯟꯕ ꯃꯑꯣꯡꯗ ꯉꯁꯤ ꯐꯥꯎꯕ ꯅꯛꯁꯤꯟꯅꯗ꯭ꯔꯤ꯫ ꯈ꯭ꯋꯥꯏꯗꯒꯤ ꯃꯔꯨ ꯑꯣꯏꯅ ꯊꯧꯌꯥꯡꯕ ꯃꯁꯥꯅ ꯂꯨꯁꯤꯒꯤ ꯏꯖꯠꯄꯨ ꯑꯗꯨꯛꯀꯤ ꯃꯇꯤꯛ ꯔꯦꯁꯄꯦꯛ ꯇꯧꯏ꯫ ꯃꯍꯥꯛ ꯂꯨꯁꯤꯒ ꯀꯥꯏꯅꯅꯤ ꯍꯥꯏꯕꯒꯤꯗꯤ ꯅꯠꯇꯦ, ꯑꯗꯨꯕꯨ ꯃꯤꯑꯣꯏꯕ ꯀꯧꯔꯨꯕꯅꯤꯅ ꯂꯥꯏꯕꯛ ꯍꯥꯏꯕꯁꯨ ꯑꯃ ꯂꯩꯕꯅꯤꯅ ꯁꯣꯏꯗꯅ ꯀꯔꯤꯒꯨꯝꯕ ꯀꯥꯏꯅ ꯈꯣꯠꯅ ꯇꯧꯔꯕꯁꯨ ꯂꯨꯁꯤꯒꯤ ꯄꯨꯟꯁꯤꯗ ꯊꯧꯌꯥꯡꯕ ꯐꯠꯇꯦ ꯍꯥꯏꯕ ꯋꯥꯍꯩꯗꯨ ꯍꯥꯏꯍꯟꯅꯤꯡꯗꯕꯒꯤ ꯃꯍꯥꯛ ꯂꯨꯁꯤꯗ ꯑꯍꯦꯟꯕ ꯁꯥꯖꯠ ꯑꯃꯠꯇ ꯆꯠꯀꯦ ꯈꯟꯗꯦ꯫ ꯂꯨꯁꯤꯗꯗ ꯅꯠꯇꯦ, ꯑꯦꯅꯤ ꯅꯨꯄꯥ ꯑꯣꯏꯒꯦꯔꯥ ꯅꯨꯄꯤ ꯑꯣꯏꯒꯦꯔꯥ ꯃꯤꯅ ꯅꯨꯡꯉꯥꯏꯔꯣꯏꯗꯕ ꯑꯃꯠꯇ ꯊꯧꯌꯥꯡꯕꯅ ꯇꯧꯕ ꯄꯥꯝꯗꯦ꯫ ꯃꯥꯒꯤ ꯃꯁꯤꯒꯤ ꯋꯥꯈꯜꯂꯣꯟꯁꯤꯗꯅꯤ ꯂꯨꯁꯤꯅ ꯊꯧꯌꯥꯡꯕꯗ ꯉꯥꯎꯖꯔꯤꯕ ꯑꯁꯤ꯫ ꯑꯗꯨꯃꯛ ꯑꯣꯏꯗꯨꯅꯁꯨ ꯑꯦꯁ ꯑꯦ ꯂꯚꯔ ꯑꯃ ꯑꯣꯏꯅꯗꯤ ꯑꯅꯤꯁꯤ ꯌꯥꯝ ꯅꯨꯡꯁꯤꯅ ꯂꯣꯏꯅꯩ꯫ ꯁꯤꯅꯤ ꯑꯅꯤꯁꯤꯒꯤ ꯐꯖꯕꯁꯤ꯫ ꯑꯗꯨꯕꯨ ꯑꯅꯤꯁꯤꯅ ꯈꯪꯖꯗꯕꯤꯗ ꯃꯈꯣꯏ ꯑꯅꯤꯒꯤ ꯌꯦꯛꯅꯕꯁꯤ ꯑꯗꯨꯛꯀꯤ ꯃꯇꯤꯛ ꯌꯥꯝꯃꯤ꯫ ꯃꯈꯣꯏ ꯑꯅꯤꯕꯨ ꯀꯥꯏꯅꯍꯟꯅꯤꯡꯕ ꯃꯤꯁꯛꯁꯤ ꯋꯥꯠꯄ ꯅꯠꯇꯦ꯫ ꯈ꯭ꯋꯥꯏꯗꯒꯤ ꯃꯀꯣꯛꯇ ꯃꯈꯣꯏꯒ ꯄꯨꯟꯅ ꯂꯩꯃꯤꯟꯅꯔꯤꯕ ꯑꯅꯟꯁꯤꯁꯨ ꯑꯃꯅꯤ꯫ ꯃꯥꯒꯤ ꯃꯇꯨꯡꯗ ꯕꯤꯜꯂꯨꯅ ꯆꯥꯎꯅ ꯂꯦꯞꯂꯤ꯫ ꯑꯅꯟꯁꯤ ꯍꯟꯗꯛ ꯃꯔꯛ ꯌꯥꯝ ꯆꯝꯊꯣꯔꯛꯇꯨꯅ ꯊꯧꯌꯥꯡꯕ ꯑꯃꯗꯤ ꯂꯨꯁꯤꯒ ꯂꯣꯏꯅꯕ ꯍꯧꯔꯛꯂꯕꯅꯤ꯫ ꯂꯨꯁꯤꯅꯗꯤ ꯍꯧꯖꯤꯛꯁꯨ ꯀꯌꯥ ꯌꯥꯗ꯭ꯔꯤ, ꯑꯗꯨꯕꯨ ꯃꯕꯨꯛ ꯐꯕ ꯆꯝꯖꯕ ꯊꯧꯌꯥꯡꯕꯅꯗꯤ ꯑꯗꯨꯒꯨꯝꯕ ꯀꯅꯤꯡꯗꯨ ꯈꯪꯗꯕꯅꯤꯅ ꯍꯥꯟꯅꯗꯒꯤꯁꯨ ꯍꯦꯟꯅ ꯂꯨꯅ ꯇꯤꯟꯅꯔꯤ꯫ ꯉꯁꯤꯁꯨ ꯑꯅꯤꯗꯨ ꯃꯊꯛꯇ ꯂꯩꯔꯤꯉꯩꯗꯨꯗ ꯑꯅꯟꯗꯨ ꯐꯣꯟ ꯋꯥꯔꯤ ꯁꯥꯟꯅꯗꯨꯅ ꯀꯥꯈꯠꯂꯛꯂꯤ꯫ ꯑꯅꯤꯗꯨ ꯂꯩꯔꯝꯕ ꯎꯕꯗꯨꯗ ꯈꯪꯖꯤꯟꯅꯗꯕ ꯁꯥꯗꯨꯅ ꯍꯥꯏꯔꯛꯏ, "ꯏꯍꯦ, ꯅꯣꯏꯅꯤ ꯋꯥꯔꯤ ꯁꯥꯔꯤꯔꯥ? ꯇꯥꯃꯣ ꯀꯨꯝꯃꯒꯦ ꯑꯗꯨꯗꯤ꯫" ꯊꯧꯌꯥꯡꯕꯅ ꯈꯥꯝꯗꯨꯅ ꯍꯥꯏꯔꯛꯏ, "ꯇꯥꯃꯣ, ꯀꯩꯒꯤ ꯀꯨꯝꯗꯣꯏꯅꯣ? ꯅꯨꯡꯉꯥꯏꯕꯅꯤ ꯁꯤꯗ ꯂꯩꯕꯁꯦ꯫" ꯑꯅꯟꯅ ꯐꯣꯟꯗꯨ ꯊꯝꯈ꯭ꯔꯒ ꯑꯅꯤꯗꯨꯒꯤ ꯃꯅꯥꯛꯇ ꯆꯪꯁꯤꯜꯂꯛꯂꯒ ꯍꯥꯏꯔꯛꯏ, "ꯑꯩꯒꯤꯅ ꯕꯕꯥ, ꯅꯣꯏꯒꯤꯅ ꯑꯪꯀꯜꯗꯨꯁꯨ ꯊꯕꯛ ꯑꯃꯒꯤ ꯆꯠꯊꯣꯛꯈ꯭ꯔꯦ꯫ ꯅꯣꯏꯁꯨ ꯈꯪꯂꯤꯗꯨꯅꯤ꯫ ꯊꯥ ꯑꯃꯃꯨꯛꯁꯤ ꯃꯐꯝꯁꯤ ꯑꯩꯅ ꯄꯥꯟꯅꯗꯨꯅ ꯁꯦꯟꯅꯗꯨꯅ ꯂꯥꯛꯂꯕꯅꯤ꯫ ꯁꯦꯟꯅꯔꯀꯥꯟꯗꯗ ꯈꯪꯉꯤ, ꯁꯤꯁꯨ ꯑꯋꯥꯕ ꯊꯕꯛ ꯑꯃꯅꯤ ꯍꯥꯏꯁꯦ꯫ ꯉꯥꯏꯈꯣ, ꯉꯥꯏꯈꯣ, ꯂꯨꯁꯤ, ꯀꯅꯥꯅꯣꯝꯃ ꯂꯥꯛꯀꯅꯤ ꯍꯥꯏꯕꯗꯨꯕꯨ ꯉꯁꯤ? ꯃꯤꯅ ꯉꯥꯡꯕ ꯋꯥꯗ ꯈꯨꯝꯅꯤꯡꯒꯨꯝ ꯈꯨꯝꯅꯤꯡꯗꯒꯨꯝ ꯂꯨꯁꯤꯅ ꯇꯧꯕꯁꯤ ꯊꯧꯌꯥꯡꯕꯅ ꯌꯥꯝ ꯆꯩꯕꯅꯤ꯫ ꯃꯤ ꯂꯣꯏꯅꯃꯛ ꯐꯠꯇꯕ ꯅꯠꯇꯦ, ꯅꯪꯒꯤ ꯅꯦꯆꯔꯗꯣ ꯐꯖꯗꯦ, ꯁꯦꯝꯗꯣꯛꯎ ꯍꯥꯏꯗꯨꯅ ꯊꯧꯌꯥꯡꯕꯅ ꯌꯥꯝ ꯍꯥꯏꯕꯅꯤ꯫ ꯊꯧꯌꯥꯡꯕꯗ ꯍꯥꯏꯐꯦꯠ ꯌꯦꯡꯂꯝꯂꯒ ꯂꯨꯁꯤꯅ ꯈꯨꯝꯂꯛꯏ, "ꯗꯥ ꯑꯅꯟ, ꯏꯃꯥꯟꯅꯕꯤꯅꯤ, ꯃꯊꯟꯇ ꯑꯥꯗ ꯂꯩꯕꯗꯣ, ꯃꯥꯗꯣ ꯃꯁꯥꯁꯨ ꯈꯔ ꯉꯝꯗꯕꯅꯤ, ꯑꯗꯨꯅ ꯁꯤꯗ ꯑꯣꯏꯅ ꯂꯩꯖꯔꯁꯅꯨꯅ ꯈꯟꯕꯅꯦ ꯑꯩꯅ꯫" "ꯑꯣ, ꯑꯗꯨꯗꯤ ꯌꯥꯝ ꯐꯩ꯫ ꯍꯣꯏ, ꯃꯤꯒꯤ ꯃꯇꯦꯡ ꯄꯥꯡꯗꯧꯅꯤ ꯑꯩꯈꯣꯏ꯫ ꯑꯗꯣ ꯄꯦꯄꯔ ꯋꯥꯔꯛ ꯈꯔꯗꯤ ꯇꯧꯁꯤꯀꯣ꯫" "ꯍꯣꯏ, ꯅꯪꯅ ꯌꯥꯔꯕꯨꯗꯤ ꯌꯥꯔꯦ ꯍꯥꯏꯕꯨ ꯃꯐꯝꯁꯤꯒꯤ ꯅꯤꯌꯣꯝꯗꯨꯁꯨ ꯊꯨꯒꯥꯏꯗꯕꯅ ꯐꯩꯗꯅ, ꯅꯠꯇ꯭ꯔꯥ?" ꯂꯨꯁꯤꯁꯨ ꯑꯗꯨꯝ ꯈꯨꯝꯂꯛꯏ, "ꯗꯥꯅ ꯇꯧꯒꯗꯕꯗꯣ ꯑꯗꯨꯝ ꯇꯧꯕꯤꯌꯨꯗ꯫ ꯔꯨꯜꯁꯨ ꯉꯥꯛꯇꯕ ꯌꯥꯕ ꯅꯠꯇꯦ꯫ ꯃꯥ ꯍꯣꯔꯦꯟ ꯉꯥꯏꯍꯥꯛ ꯂꯩꯔꯗꯤ ꯌꯧꯔꯛꯄꯁꯨ ꯌꯥꯔꯦ꯫ ꯍꯦꯛ ꯂꯥꯛꯄꯒ ꯗꯗꯥꯅ ꯇꯧꯒꯗꯕꯁꯤꯡꯗꯣ ꯑꯗꯨꯝ ꯇꯧꯕꯤꯔꯣ꯫" ꯑꯅꯟꯅ ꯉꯥꯏꯍꯥꯛ ꯈꯜꯂꯨꯔꯒ ꯍꯥꯏꯔꯛꯏ, "ꯑꯩꯁꯦ ꯅꯉꯣꯟꯗ ꯋꯥ ꯑꯃꯁꯨ ꯌꯥꯝ ꯍꯥꯏꯅꯤꯡꯕꯅꯤ꯫ ꯏꯀꯥꯏꯃꯟꯗꯅ ꯍꯥꯏꯕꯁꯨ ꯉꯝꯗ꯭ꯔꯦ ꯇꯧꯔꯤꯁꯦ꯫" ꯂꯨꯁꯤꯅ ꯍꯪꯂꯛꯏ, "ꯀꯔꯤ ꯋꯥꯅꯣ ꯗꯥ ꯑꯅꯟ?" "ꯁꯨꯃꯥꯏꯅ ꯇꯧꯕꯅꯦ, ꯑꯩꯒꯤ ꯕꯔꯊꯗꯦꯁꯦ ꯅꯦꯛꯁ ꯋꯤꯛꯀꯤ ꯁꯦꯇꯔꯗꯦꯁꯤꯗ ꯇꯥꯔꯦ꯫ ꯁꯦꯂꯦꯕ꯭ꯔꯦꯠ ꯃꯆꯥ ꯑꯃ ꯇꯧꯁꯤꯔ ꯈꯟꯕꯅꯦ꯫ ꯑꯗꯨꯗ ꯅꯍꯥꯟꯃꯨꯛ ꯄꯥꯔꯇꯤ ꯃꯆꯥ ꯑꯃ ꯇꯧꯔꯨꯕꯗꯨꯗ ꯊꯣꯛꯈꯤꯕ ꯊꯧꯗꯣꯛ ꯋꯥꯊꯣꯛꯇꯨꯗ ꯗꯗꯥꯁꯦ ꯌꯥꯝ ꯏꯀꯥꯏꯔꯕ꯫ ꯑꯗꯨꯅ ꯑꯩꯁꯦ ꯒ꯭ꯌꯥꯟ ꯑꯃ ꯏꯇꯥ ꯇꯥꯗꯗꯅ ꯂꯩꯔꯕꯅꯤ꯫ ꯃꯌꯥꯝꯒꯤꯗꯅ ꯑꯩꯅ ꯆꯠ ꯆꯠꯇꯨꯅ ꯆꯥꯊꯣꯛꯎꯔꯦ, ꯑꯗꯨꯒ ꯑꯩꯒꯤꯗꯅ ꯇꯨꯃꯤꯟ ꯂꯩꯁꯤꯟꯈꯤ ꯍꯥꯏꯈꯤꯗ꯭ꯔꯅ꯫ ꯑꯗꯣ ꯐꯔꯁꯦ, ꯑꯩ ꯔꯦꯁꯇꯨꯔꯦꯟ ꯑꯃ ꯅꯦꯛꯂꯁꯨ ꯅꯦꯛꯂꯕ ꯍꯥꯏꯗꯨꯅꯦ꯫" ꯊꯧꯌꯥꯡꯕꯅ ꯇꯨꯡꯗꯒꯤ ꯂꯨꯁꯤꯗꯨ ꯈꯨꯖꯤꯟꯅ ꯇꯞꯅ ꯁꯤꯛꯂꯛꯏ꯫ ꯑꯗꯨꯅ ꯈꯪꯄ꯭ꯔꯦꯛ ꯈꯪꯂꯗꯨꯅ ꯆꯣꯡꯂꯞ ꯇꯧꯔꯒ ꯑꯅꯟꯗ ꯑꯃꯨꯛ ꯍꯪꯂꯛꯏ, "ꯀꯩꯗꯧꯔꯒꯦ?" ꯂꯨꯁꯤꯗꯨ ꯂꯠꯂꯤ ꯂꯠꯂꯤ ꯑꯣꯏꯗꯕ ꯍꯦꯟꯖꯤꯜꯂꯛꯏ꯫ "ꯀꯛꯆꯦꯡꯂ ꯀꯔꯤꯅꯣ ꯈꯪꯗꯦ, ꯗꯥ ꯑꯅꯟ꯫ ꯑꯗꯣ ꯁꯤꯗ ꯑꯗꯨꯝ ꯇꯧꯔꯁꯤ, ꯀꯩꯗꯧꯔꯒꯦ ꯁꯦꯂꯦꯕ꯭ꯔꯦꯁꯟꯗꯣ? ꯕꯔꯊꯗꯦ ꯍꯥꯏꯁꯤꯗꯤ ꯌꯥꯝ ꯁ꯭ꯄꯦꯁꯦꯜ ꯑꯣꯏꯕ ꯅꯨꯃꯤꯠꯅꯤ꯫ ꯑꯩꯈꯣꯏ ꯃꯌꯥꯝꯒ ꯑꯗꯨꯝ ꯄꯨꯟꯅ ꯁꯦꯂꯦꯕ꯭ꯔꯦꯠ ꯇꯧꯃꯤꯟꯅꯔꯒ ꯂꯣꯏꯔꯦ꯫" ꯂꯨꯁꯤꯗꯨ ꯃꯕꯨꯛꯇꯗꯤ ꯈꯜꯂꯛꯏ, "ꯀꯔꯤꯅꯣ ꯑꯩꯅ ꯉꯥꯡꯂꯤ ꯃꯌꯥꯝꯁꯤꯕꯣ? ꯑꯁꯤ ꯅꯨꯄꯥꯁꯤꯅ ꯑꯩꯁꯦ ꯄꯨꯡꯁꯦꯝ ꯁꯦꯝꯗꯣꯛꯄ ꯍꯥꯏꯗꯣ ꯁꯦꯝꯗꯣꯛꯂꯦꯗꯀꯣ꯫ ꯏꯇꯣꯝꯇ ꯌꯥꯝ ꯍꯩꯅꯗꯦ ꯏꯁꯥꯅ ꯉꯥꯡꯖꯔꯤ ꯋꯥꯁꯦ꯫ ꯁꯣꯏꯔꯕꯁꯨ ꯈꯪꯗꯦ ꯇꯧꯔꯤꯁꯦ꯫ ꯃꯤ ꯋꯥ ꯄꯥꯛꯅ ꯉꯥꯡꯖꯗꯕ ꯑꯩꯁꯦ ꯃꯥꯅ ꯀ꯭ꯔꯣ ꯀ꯭ꯔꯣ ꯑꯣꯗꯅ ꯇꯧꯔꯤꯁꯤ ꯌꯦꯡꯉꯨ꯫" ꯑꯅꯟꯅ ꯍꯔꯥꯎꯔꯗꯨꯅ ꯅꯣꯛꯐꯦꯠ ꯇꯧꯔꯒ ꯍꯥꯏꯔꯛꯏ, "ꯑꯁ, ꯑꯗꯨꯗꯤ ꯅꯨꯡꯉꯥꯏꯔꯦ꯫ ꯍꯥꯏꯒꯨꯝꯂꯗꯅ ꯅꯈꯣꯏ ꯃꯌꯥꯝꯒ ꯄꯨꯟꯅ ꯍꯔꯥꯎ ꯍꯔꯥꯎ ꯇꯧꯃꯤꯟꯅꯕꯗꯣ ꯑꯩꯁꯨ ꯄꯥꯝꯂꯤꯅꯦ꯫ ꯑꯗꯨ ꯑꯣꯏꯔꯗꯤ ꯁꯦꯡꯗꯣꯛ ꯈꯣꯠꯇꯣꯛꯅꯕꯒ ꯃꯤꯒ ꯂꯣꯏꯅ ꯅꯦꯛꯂꯒ ꯑꯃꯨꯛ ꯍꯟꯅ ꯔꯤꯗ ꯀꯦꯍꯜꯂꯗꯕꯅꯤ ꯌꯨꯝꯒꯁꯦ꯫ ꯍꯟꯗꯛꯇꯤ ꯑꯍꯦꯟꯕ ꯆꯤꯟꯖꯥꯛ ꯀꯩꯀꯥꯁꯨ ꯗꯗꯥꯅ ꯄꯥꯛꯅ ꯍꯥꯞꯂꯔꯣꯏꯗꯕꯅꯤꯗ꯫ ꯑꯩꯈꯣꯏ ꯂꯨꯁꯤꯅ ꯄꯥꯝꯗꯦ ꯍꯥꯏꯔꯕꯅꯤꯅ ꯐꯖꯅ ꯏꯪꯅ ꯅꯥꯟꯅ ꯇꯧꯔꯗꯣꯏꯅꯤ ꯗꯗꯥꯅ꯫ ꯅꯠꯇ꯭ꯔꯣ ꯊꯧꯌꯥꯡꯕ?" ꯊꯧꯌꯥꯡꯕꯅ ꯃꯣꯃꯣꯟ ꯅꯣꯛꯂꯒ ꯈꯨꯝꯂꯛꯏ, "ꯍꯣꯏ ꯇꯥꯃꯣ, ꯑꯩꯈꯣꯏ ꯃꯌꯥꯝ ꯆꯪꯂꯒ ꯍꯦꯛꯇ ꯇꯧꯔꯁꯤ꯫" ꯑꯅꯟꯅ ꯑꯃꯨꯛ ꯍꯥꯏꯔꯛꯏ, "ꯅꯍꯥꯟꯃꯨꯛ ꯊꯦꯡꯅꯈꯤꯕ ꯅꯣꯏ ꯅꯃꯥꯟꯅꯕ ꯃꯩꯔꯤ, ꯉꯥꯟꯕ, ꯆꯤꯡꯈꯩ, ꯃꯣꯏ ꯃꯌꯥꯝꯗꯨꯁꯨ ꯂꯣꯏꯅ ꯀꯧꯁꯤꯀꯣ꯫" "ꯍꯣꯏ꯫" ꯊꯧꯌꯥꯡꯕꯅ ꯈꯨꯝꯂꯛꯄꯅꯤ꯫ ꯂꯨꯁꯤꯗꯤ ꯑꯅꯟꯅ ꯉꯥꯡꯕ ꯋꯥꯁꯦ ꯐꯅ ꯌꯥꯝ ꯐꯅ ꯈꯟꯗꯣꯛꯀꯦ ꯈꯜꯂꯕꯁꯨ ꯑꯃꯨꯛ ꯑꯃꯨꯛ ꯌꯥꯝ ꯊꯤꯅ ꯇꯥꯅꯤꯡꯗꯦ꯫ ꯑꯗꯨꯅ ꯃꯥꯗꯤ ꯇꯨꯃꯤꯟꯅ ꯑꯗꯨꯝ ꯂꯩꯁꯤꯟꯈ꯭ꯔꯦ꯫ ꯇꯤꯐꯦꯅꯤꯁꯨ ꯃꯐꯝꯗꯨꯗ ꯌꯧꯔꯛꯇꯨꯅ ꯃꯥꯒꯤ ꯆꯦ ꯆꯥꯡ ꯂꯣꯏꯁꯤꯟꯕ ꯌꯥꯕꯗꯨ ꯂꯣꯏꯁꯤꯟꯅꯔꯦ꯫ ꯑꯗꯨꯒ ꯃꯥꯒꯤ ꯄꯣꯠ ꯆꯩꯁꯤꯡꯗꯨ ꯐꯖꯅ ꯅꯤꯡꯊꯤꯅ ꯊꯝꯕ ꯂꯣꯏꯔꯒ ꯉꯥꯏꯍꯥꯛ ꯄꯣꯊꯥꯔꯛꯏ꯫ ꯊꯧꯌꯥꯡꯕꯗꯨ ꯃꯥꯅ ꯍꯦꯛ ꯂꯥꯛꯄꯗꯒꯤ ꯉꯁꯤ ꯃꯥꯒꯤ ꯃꯅꯥꯛꯇ ꯑꯃꯨꯛꯇ ꯆꯪꯂꯛꯇ꯭ꯔꯤ꯫ ꯑꯗꯨꯕꯨ ꯇꯤꯐꯦꯅꯤꯅ ꯃꯊꯟꯇ ꯐꯝꯂꯤꯉꯩꯗꯨꯗ ꯊꯧꯌꯥꯡꯕꯅ ꯃꯄꯥꯟꯗꯒꯤ ꯀꯧꯔꯒ ꯆꯪꯂꯛꯏ꯫ "ꯑꯩꯈꯣꯏ ꯁꯅꯥ ꯏꯕꯦꯝꯃꯗꯨꯕꯨ ꯌꯧꯔꯛꯈ꯭ꯔꯦ ꯇꯥꯏꯗ, ꯂꯩꯕ꯭ꯔꯣ?" ꯇꯤꯐꯦꯅꯤꯗꯨ ꯊꯧꯌꯥꯡꯕꯒꯤ ꯈꯣꯟꯖꯦꯜ ꯍꯦꯛ ꯇꯥꯕꯒ ꯍꯔꯥꯎꯗꯨꯅ ꯐꯝꯂꯝꯕꯗꯒꯤ ꯐꯨꯛ ꯍꯧꯒꯠꯂꯛꯏ꯫ ꯊꯧꯌꯥꯡꯕꯅ ꯆꯪꯂꯛꯄꯗꯨ ꯎꯔꯒ ꯅꯣꯛꯇꯨꯅ ꯍꯥꯏꯔꯛꯏ, "ꯑꯩꯗꯤ ꯅꯪ ꯉꯁꯥꯏꯗꯤ ꯂꯥꯛꯇꯦꯅ ꯈꯜꯂꯨꯏꯅꯦ꯫" ꯊꯧꯌꯥꯡꯕꯁꯨ ꯑꯗꯨꯝ ꯈꯨꯝꯂꯛꯏ, "ꯊꯕꯛ ꯑꯃ ꯂꯣꯏꯁꯤꯟꯗ ꯌꯥꯗꯗꯅ ꯂꯣꯏꯁꯤꯜꯂꯨꯔꯦ꯫ ꯍꯧꯖꯤꯛ ꯂꯥꯛꯂꯁꯤꯗꯤ ꯀꯩꯅꯣꯅꯦ?" ꯇꯤꯐꯦꯅꯤꯅ ꯍꯔꯥꯎꯅ ꯊꯧꯌꯥꯡꯕꯒꯤ ꯃꯅꯥꯛꯇ ꯆꯪꯁꯤꯜꯂꯛꯇꯨꯅ ꯀꯔꯤꯅꯣꯃ ꯍꯥꯏꯒꯦ ꯇꯧꯕꯗ ꯊꯧꯌꯥꯡꯕꯅ ꯇꯨꯡ ꯑꯣꯟꯊꯣꯛꯂꯒ ꯀꯧꯔꯛꯏ, "ꯑꯣ, ꯐꯣꯟꯗꯣ ꯀꯣꯟꯅ ꯋꯥꯔꯤ ꯁꯥꯔꯣꯅꯦ꯫ ꯂꯥꯛꯑꯣ ꯀꯣꯛ꯫ ꯀꯅꯥꯅꯣ ꯈꯪꯗꯦ, ꯇꯥꯟꯖꯥ ꯃꯦꯟꯖꯥ ꯀꯥꯏꯈꯩ ꯐꯣꯟ ꯇꯧꯔꯛꯂꯤꯁꯤꯁꯨ꯫" ꯃꯄꯥꯟꯗꯒꯤ ꯈꯨꯝꯂꯛꯄꯗꯨ ꯇꯤꯐꯤꯅꯤꯅ ꯇꯥꯔꯛꯏ꯫ "ꯍꯣꯏꯍꯦ, ꯂꯥꯛꯑꯦ꯫" ꯂꯨꯁꯤꯒꯤ ꯃꯈꯣꯜꯗꯨ ꯇꯥꯔꯛꯄꯗ ꯇꯤꯐꯦꯅꯤꯗꯨ ꯆꯪꯁꯤꯟꯒꯦ ꯇꯧꯔꯝꯕꯗꯒꯤ ꯆꯞ ꯂꯦꯞꯂꯒ ꯈꯣꯡꯀꯥꯞ ꯑꯅꯤ ꯑꯍꯨꯝ ꯃꯅꯤꯡ ꯍꯜꯂꯛꯏ꯫ ꯂꯨꯁꯤꯗꯨ ꯆꯪꯂꯛꯏ, ꯑꯗꯨꯒ ꯅꯣꯛꯃꯤ ꯅꯣꯛꯃꯤ ꯇꯤꯐꯦꯅꯤꯗ welcome card ꯑꯃ ꯄꯤꯗꯨꯅ ꯍꯥꯏꯔꯛꯏ, "ꯁꯦ, ꯁꯤꯅ ꯅꯪꯒꯤꯅꯤ꯫ ꯆꯣꯀ꯭ꯂꯦꯠꯁꯤꯅ ꯍꯥꯎꯅ ꯆꯥꯊꯣꯛꯑꯣ꯫ ꯅꯣꯏ ꯅꯃꯥꯟꯅꯕꯁꯤꯅ ꯅꯪꯅ ꯄꯥꯝꯕ ꯐ꯭ꯂꯦꯚꯔꯅꯦꯅ ꯂꯩꯔꯤꯅꯤ꯫" ꯊꯧꯌꯥꯡꯕꯅ ꯃꯥꯒꯤ ꯑꯄꯥꯝꯕ ꯐ꯭ꯂꯦꯚꯔꯅꯦꯅ ꯂꯩꯔꯤꯅꯤ ꯍꯥꯏꯔꯛꯄꯗꯨꯗ ꯇꯤꯐꯦꯅꯤꯗꯨ ꯃꯕꯨꯛꯇ ꯌꯥꯝ ꯍꯔꯥꯎꯔꯛꯏ꯫ ꯍꯧꯖꯤꯛꯐꯥꯎ ꯃꯥꯒꯤ ꯑꯄꯥꯝ ꯄꯥꯝꯗ ꯈꯪꯂꯤ ꯈꯜꯂꯨꯕꯗ ꯃꯄꯨꯛꯅꯤꯡ ꯌꯥꯝꯅ ꯅꯨꯡꯉꯥꯏꯖꯔꯛꯏ꯫ ꯂꯨꯁꯤꯅ ꯄꯥꯏꯔꯤꯕꯗꯨ ꯅꯣꯛꯁꯤꯟꯅꯗꯨꯅ ꯂꯧꯈ꯭ꯔꯦ ꯇꯤꯐꯦꯅꯤꯗꯨ꯫ ꯂꯨꯁꯤꯅ ꯅꯣꯛꯃꯤ ꯅꯣꯛꯃꯤ ꯑꯃꯨꯛꯀꯁꯨ ꯃꯈꯥ ꯇꯥꯔꯛꯏ, "ꯍꯣꯔꯦꯟꯗꯤ ꯑꯩꯈꯣꯏꯒ ꯄꯨꯟꯅ ꯆꯥꯛ ꯆꯥꯔꯁꯤ꯫ ꯍꯌꯦꯡꯁꯨ ꯁꯨꯇꯤ ꯑꯣꯏꯔꯕꯅꯤꯅ ꯈꯔ ꯑꯗꯨꯝ ꯑꯦꯟꯖꯣꯏ ꯇꯧꯊꯣꯛꯄ ꯌꯥꯔꯦ, ꯅꯠꯇ꯭ꯔꯥ?" ꯇꯤꯐꯦꯅꯤꯅ ꯏꯆꯝ ꯆꯝꯕ ꯁꯥꯗꯨꯅ ꯍꯥꯏꯔꯛꯏ, "ꯍꯣꯏ, ꯑꯗꯨꯅ ꯐꯔꯦ꯫ ꯑꯩꯁꯨ ꯏꯇꯣꯝꯇꯒꯤ ꯆꯥꯛ ꯊꯣꯡꯕꯗꯣ ꯌꯥꯝ ꯇꯟꯗꯅ ꯂꯩꯔꯝꯕꯅꯦ꯫ ꯅꯪ ꯐ꯭ꯔꯦꯁ ꯑꯞ ꯇꯧꯔꯗꯤ ꯑꯗꯨꯝ ꯊꯣꯛꯈ꯭ꯔꯁꯤꯗꯅ꯫ ꯑꯩꯈꯣꯏꯒꯤ ꯃꯊꯛꯇ ꯑꯗꯨꯝ ꯀꯥꯈ꯭ꯔꯁꯤ꯫ ꯋꯥꯠꯂꯤꯕ꯭ꯔꯣ ꯅꯪ?" "ꯋꯥꯠꯇ꯭ꯔꯦꯗ, ꯆꯠꯂꯁꯤ ꯌꯥꯔꯦ꯫ ꯊꯧꯌꯥꯡꯕ ꯍꯣꯏ, ꯅꯣꯏ ꯂꯣꯏꯅꯃꯛ ꯃꯊꯛꯇ ꯂꯩꯕ꯭ꯔꯣ?" ꯂꯨꯁꯤꯅ ꯏꯆꯝ ꯆꯝꯅ ꯑꯗꯨꯝ ꯈꯨꯝꯂꯛꯏ, "ꯎꯝ, ꯑꯩꯈꯣꯏ ꯂꯣꯏꯅ ꯃꯊꯛꯇ ꯂꯩꯔꯤ꯫ ꯃꯊꯛꯀꯤ ꯐ꯭ꯂꯣꯔꯁꯤꯃ ꯑꯩꯈꯣꯏꯒꯤ ꯑꯣꯏꯔꯕꯅꯦ꯫ ꯑꯩꯈꯣꯏ ꯁꯣꯅꯤꯒ ꯑꯩꯒ ꯖꯨꯂꯤꯒ ꯔꯨꯝ ꯑꯆꯧꯕꯗꯨꯃ ꯂꯧꯔꯦ, ꯐꯦꯃꯤꯂꯤ ꯔꯨꯝꯗꯣ꯫ ꯑꯗꯨꯒ ꯑꯁꯤꯒ ꯖꯤꯃꯤꯒꯅ ꯈꯔ ꯄꯤꯛꯄꯗꯨꯗ ꯂꯩꯕꯅꯤ꯫" ꯅꯍꯥꯟꯈꯩꯗꯤ ꯀꯔꯤꯃꯇ ꯍꯥꯏꯗꯕꯅꯤ ꯊꯧꯌꯥꯡꯕꯗꯨ꯫ ꯑꯗꯣ ꯉꯁꯤꯒꯤ ꯂꯨꯁꯤꯅ ꯃꯉꯣꯟꯗ ꯅꯪ ꯃꯥ ꯑꯗꯨ ꯑꯗꯥ ꯍꯥꯏꯅ ꯅꯝꯍꯥꯏ ꯍꯦꯛ ꯍꯦꯛ ꯇꯧꯕꯗꯨꯗ ꯈꯪꯍꯥꯏ ꯍꯥꯏꯔꯛꯏ꯫ "ꯑꯩꯒꯤꯁꯨ ꯃꯤꯡ ꯑꯃꯗꯤ ꯂꯩꯕ꯭ꯔꯥ ꯈꯟꯕꯅꯦ꯫ ꯆꯍꯤ 2 ꯍꯦꯟꯅ ꯂꯩꯃꯤꯟꯅꯔꯛꯄꯁꯦ ꯅꯪꯅ ꯅꯣꯡꯃꯇ ꯑꯩꯁꯦ ꯏꯃꯤꯡꯁꯤꯗ ꯀꯧꯈꯤꯗ꯭ꯔꯕꯅꯤꯗꯣ꯫ ꯃꯤꯡ ꯀꯧꯅꯤꯡꯗ꯭ꯔꯒꯅ ꯕꯦꯕꯤ ꯍꯥꯏꯒꯦꯔꯥ, ꯇꯥꯃꯣ ꯍꯥꯏꯒꯦꯔꯥ, ꯗꯗꯥ ꯍꯥꯏꯒꯦꯔꯥ ꯑꯃ ꯍꯥꯏꯔꯣ꯫ ꯑꯩꯅꯁꯨ ꯊꯥꯗ ꯈꯔ ꯍꯟꯗꯥꯏꯅꯦ ꯅꯪ꯫" ꯊꯧꯌꯥꯡꯕꯒꯤ ꯋꯥꯗꯨꯗ ꯂꯨꯁꯤꯗꯨ ꯇꯤꯐꯦꯅꯤꯒꯤ ꯃꯃꯥꯡꯗꯨꯗ ꯈꯪꯉꯤ ꯏꯀꯥꯏꯔꯛꯇꯨꯅ ꯊꯧꯌꯥꯡꯕꯗ ꯈꯨꯄꯥꯛꯅ ꯁꯦꯠ ꯊꯥꯔꯛꯏ꯫ ꯑꯅꯤꯗꯨꯅ ꯑꯣꯏꯅꯔꯤꯗꯨ ꯌꯦꯡꯂꯒ ꯇꯤꯐꯦꯅꯤꯒꯤ ꯊꯃꯣꯏꯗ ꯌꯥꯝ ꯁꯥꯊꯤꯅ ꯖꯦꯂꯁ ꯀꯥꯔꯛꯂꯤ꯫